ꯃꯌꯥꯝ ꯑꯩꯈꯣꯏꯒꯤ ꯕꯦꯁꯤꯛ ꯇꯨ ꯑꯦꯗꯚꯥꯟꯁ ꯀꯣ, basic to advance courses series ꯂꯥꯛꯄ ꯑꯣꯏꯅ ꯅꯍꯥꯟꯒꯤ ꯑꯩꯈꯣꯏꯒꯤ ꯃꯃꯥꯡꯒꯤ ꯚꯤꯗꯤꯑꯣꯗꯨꯒꯤ ꯅꯦꯛꯁꯇ ꯀꯣ, ꯉꯁꯤ ꯑꯩꯈꯣꯏ ꯀꯩꯅꯣꯗ ꯑꯩꯈꯣꯏꯅ ꯁ꯭ꯇꯣꯞ ꯂꯣꯁ ꯁꯤꯖꯤꯟꯅꯔꯒ ꯀꯣ, ꯕꯥꯏꯒꯤ ꯑꯣꯔꯗꯔ ꯍꯥꯏꯗꯤ ꯃꯥꯔꯀꯦꯠꯀꯤ ꯑꯦꯟꯇ꯭ꯔꯤꯁꯦ ꯀꯃꯥꯏꯅ ꯇꯧꯒꯗꯒꯦ ꯍꯥꯏꯁꯦ, ꯁꯤ ꯃꯇꯥꯡꯗ ꯌꯦꯡꯃꯤꯟꯅꯁꯦ꯫ ꯖꯁ ꯚꯤꯗꯤꯑꯣꯁꯦ ꯑꯩ ꯍꯧꯖꯤꯛ ꯁꯨꯝ ꯁꯦꯝꯕꯅꯦ, ꯑꯗꯨꯒ ꯍꯣꯔꯦꯟ ꯅꯨꯃꯤꯗꯥꯡ ꯀꯣ, ꯑꯩꯈꯣꯏ ꯃꯌꯥꯝ ꯄꯨꯟꯅꯒ ꯑꯃꯨꯛ ꯗꯤꯁꯀꯁꯟ ꯑꯋꯥꯔꯗ ꯗꯤꯁꯀꯁꯟꯁꯨ ꯑꯃꯨꯛ ꯇꯧꯃꯤꯟꯅꯁꯦ ꯀꯣ꯫ ꯉꯁꯥꯏꯒꯤ ꯑꯩꯅ ꯍꯥꯏꯅꯤꯡꯉꯤꯁꯦ ꯀꯩꯅꯣ ꯍꯥꯏꯀꯥꯟꯗ, ꯃꯥꯔꯀꯦꯠꯀꯤ ꯇ꯭ꯔꯦꯟꯁꯦ ꯀꯣ, ꯁꯤꯗ ꯍꯥꯏꯊꯔꯒ ꯂꯥꯛꯑꯦ ꯈꯜꯂꯁꯤ ꯀꯣ, ꯁ꯭ꯋꯥꯏꯗ ꯑꯩꯈꯣꯏꯒꯤ ꯗꯤꯃꯥꯟ ꯖꯣꯟꯁꯦ ꯂꯩꯔꯦ ꯈꯜꯂꯁꯤ, ꯑꯦꯛꯖꯥꯝꯄꯜ ꯀꯣ, ꯗꯤꯃꯥꯟ ꯖꯣꯟꯁꯦ ꯂꯩꯔꯦ ꯈꯜꯂꯁꯤ꯫ ꯁꯤꯗꯒꯤ ꯗꯤꯃꯥꯟ ꯖꯣꯟꯁꯤꯗ ꯌꯧꯔꯒ ꯁꯤꯒꯤ ꯍꯥꯏꯒꯠꯂꯛꯄ ꯃꯇꯝꯁꯤꯗ ꯑꯩꯁꯦ ꯁ꯭ꯋꯥꯏꯗ ꯑꯩ ꯑꯦꯟꯇ꯭ꯔꯤ ꯂꯧꯅꯤꯡꯉꯦ ꯈꯜꯂꯁꯤ꯫ ꯁꯤꯗꯩ ꯑꯦꯟꯇ꯭ꯔꯤ ꯂꯧꯅꯤꯡꯉꯦꯕ ꯀꯣ꯫ ꯁꯤꯗ ꯑꯩꯅ ꯑꯦꯟꯇ꯭ꯔꯤ ꯂꯧꯅꯤꯡꯕꯁꯦ ꯑꯩꯅ ꯍꯥꯟꯅ ꯑꯣꯔꯗꯔ ꯇꯧꯔꯒ ꯊꯝꯃꯒ ꯑꯩꯅ ꯀꯃꯥꯏꯅ ꯇꯧꯔꯒ ꯑꯩ ꯑꯦꯟꯇ꯭ꯔꯤ ꯆꯪꯗꯣꯏꯅꯣ ꯍꯥꯏꯕ ꯀꯣ꯫ ꯌꯥꯅꯤꯀꯣ ꯃꯌꯥꯝ? ꯁꯤꯒꯤ ꯑꯦꯟꯇ꯭ꯔꯤꯁꯦ ꯃꯌꯥꯝꯅ ꯈꯜꯂꯝꯒꯅꯤ, ꯑꯗꯨꯗꯤ ꯁꯤꯗ ꯑꯩ ꯕꯥꯏꯗ ꯆꯪꯉꯒ ꯑꯩ ꯂꯤꯃꯤꯠꯇ ꯑꯣꯔꯗꯔ ꯊꯝꯃꯀꯥꯟꯗ ꯉꯁꯥꯏꯒꯤ ꯄꯣꯏꯟꯗꯣ ꯁꯤꯗꯒꯤ ꯍꯥꯏꯒꯠꯂꯛꯄꯗ ꯁ꯭ꯋꯥꯏ ꯌꯧꯕ ꯃꯇꯝꯗ ꯑꯩꯒꯤ ꯄꯣꯏꯟꯁꯦ, 5 ꯀꯣ, 590ꯒ ꯌꯧꯔꯀꯥꯟꯗ ꯑꯩꯁꯦ ꯕꯥꯏ ꯇꯧꯒꯦ ꯍꯥꯏꯅ ꯁꯤꯗ ꯂꯤꯃꯤꯠꯇ ꯕꯥꯏ ꯇꯧꯁꯤꯜꯂꯦ ꯈꯜꯂꯁꯦꯕꯀꯣ꯫ ꯁꯤ ꯁꯛꯁꯦꯁ ꯑꯣꯏꯅ ꯕꯥꯏ ꯇꯧꯒꯗ꯭ꯔꯥ ꯇꯧꯔꯣꯏꯗ꯭ꯔꯥ ꯏꯁꯥ ꯏꯁꯥꯅ ꯄ꯭ꯔꯦꯛꯇꯤꯁ ꯇꯧꯔꯒ ꯌꯦꯡꯉꯨꯕ ꯀꯣ꯫ ꯁꯤꯒꯤ ꯃꯇꯥꯡꯁꯤꯗ ꯑꯩꯅ ꯍꯥꯏꯅꯤꯡꯉꯤꯁꯦ, ꯁꯤꯗ ꯑꯩꯈꯣꯏꯅ ꯀꯩꯅꯣꯗ, ꯑꯣꯀꯦ, ꯂꯤꯃꯤꯠꯇ ꯀꯣ, ꯂꯤꯃꯤꯠꯇ ꯕꯥꯏ ꯇꯧꯕꯒꯤꯗꯤ ꯌꯥꯔꯅꯤ, ꯌꯥꯏꯀꯣ꯫ ꯂꯤꯃꯤꯠꯇ ꯑꯩꯈꯣꯏꯅ ꯕꯥꯏ ꯇꯧꯕꯁꯦ ꯑꯩꯅ ꯄꯤꯔꯤꯕ ꯀꯩꯅꯣꯁꯤꯗ ꯆꯪꯒꯗ꯭ꯔꯥ, ꯂꯤꯃꯤꯠꯇꯨꯗꯀꯣ꯫ ꯑꯗꯩꯗꯤ ꯃꯥꯔꯀꯦꯠꯇ ꯕꯥꯏ ꯇꯧꯕ, ꯂꯤꯃꯤꯠꯇ ꯕꯥꯏ ꯇꯧꯕ, ꯑꯗꯨꯒ ꯃꯥꯔꯀꯦꯠꯇ ꯕꯥꯏ ꯇꯧꯕꯒꯤ ꯉꯔꯥꯡ ꯑꯩꯈꯣꯏ, ꯉꯔꯥꯡ ꯃꯤꯟꯁ ꯃꯃꯥꯡꯒꯤ ꯚꯤꯗꯤꯑꯣꯗ ꯑꯩꯈꯣꯏ ꯅꯩꯅꯈ꯭ꯔꯦ ꯀꯣ꯫ ꯑꯗꯣ ꯍꯧꯖꯤꯛꯁꯤꯅ ꯂꯥꯛꯏꯁꯤꯅ ꯁ꯭ꯇꯣꯞ ꯂꯣꯁ ꯁꯤꯖꯤꯟꯅꯔꯒ ꯑꯩꯈꯣꯏꯅ ꯕꯥꯏ ꯀꯃꯥꯏꯅ ꯇꯧꯗꯣꯏꯅꯣꯕ, ꯃꯥꯔꯀꯦꯠꯇ ꯑꯦꯟꯇ꯭ꯔꯤ ꯀꯃꯥꯏꯅ ꯇꯧꯗꯣꯏꯅꯣꯕ ꯁ꯭ꯇꯣꯞ ꯂꯣꯁ ꯁꯤꯖꯤꯟꯅꯔꯒ, ꯑꯗꯨꯒ ꯑꯩꯈꯣꯏꯅ ꯑꯦꯟꯇ꯭ꯔꯤ ꯇꯧꯗꯣꯏꯁꯦ ꯀꯔꯤꯒꯤꯅꯣ ꯍꯥꯏꯕ ꯀꯣ, ꯀꯣꯏꯁꯟꯁꯦ꯫ ꯁ꯭ꯇꯣꯞ ꯂꯣꯁ ꯁꯤꯖꯤꯟꯅꯔꯒ ꯑꯩꯈꯣꯏ ꯑꯦꯟꯇ꯭ꯔꯤ ꯇꯧꯕꯒꯤ ꯃꯊꯧ ꯇꯥꯕ꯭ꯔꯥ ꯍꯥꯏꯕꯀꯣ꯫ ꯑꯗꯣ ꯁꯤꯗ ꯑꯩꯈꯣꯏꯒꯤ ꯁꯄ꯭ꯂꯥꯏ ꯗꯤꯃꯥꯟ ꯖꯣꯟꯁꯦ ꯂꯩꯔꯦ ꯈꯜꯂꯁꯤ꯫ ꯃꯥꯔꯀꯦꯠꯁꯦ ꯂꯥꯛꯑꯦ, ꯃꯥꯔꯀꯦꯠꯁꯦ ꯁꯨꯝ ꯍꯥꯏꯊꯔꯒ ꯍꯥꯏꯊꯔꯒ ꯂꯥꯛꯑꯒ ꯁꯤꯗꯒꯤ ꯀꯣ ꯍꯥꯏꯒꯠꯂꯛꯄ ꯃꯇꯝꯁꯤꯗ ꯑꯩꯅ ꯔꯦꯟꯖ ꯑꯃ ꯁꯦꯝꯃꯒ ꯊꯝꯃꯦ ꯈꯜꯂꯁꯦꯕ꯫ ꯃꯥꯔꯀꯦꯠꯁꯦ ꯑꯣꯀꯦ, ꯁꯤꯗꯒꯤ ꯍꯥꯏꯒꯠꯂꯒꯗꯤ ꯀꯣ, ꯍꯥꯏꯒꯠꯂꯒꯗꯤ ꯃꯥꯁꯦ ꯍꯥꯏꯒꯠꯂꯛꯑꯅꯤ ꯀꯥꯏꯅ ꯈꯟꯕ ꯀꯣ꯫ ꯑꯗꯨ ꯅꯠꯇ꯭ꯔꯒꯅ ꯁꯤꯒꯤ ꯖꯒꯥꯁꯤ ꯌꯧꯁꯤꯜꯂꯒꯗꯤ ꯃꯥꯔꯀꯦꯠꯁꯦ ꯃꯊꯛꯂꯣꯝꯗ ꯀꯥꯔꯛꯄ ꯌꯥꯔꯦ ꯍꯥꯏꯕꯒꯤ ꯑꯩꯉꯣꯟꯗ ꯀꯣ ꯊꯥꯖꯕꯁꯦ ꯂꯩꯔꯦ ꯈꯜꯂꯁꯦꯕ꯫ ꯑꯗꯨ ꯑꯣꯏꯇꯥꯔꯗꯤ ꯁꯤꯒꯤ ꯖꯒꯥꯁꯤꯗ ꯑꯩ ꯍꯥꯏꯔꯤꯕ ꯁꯤꯒꯤ ꯁꯞꯄꯣꯔꯠ ꯖꯣꯟ ꯀꯣ, ꯑꯩꯈꯣꯏꯒꯤ ꯗꯤꯃꯥꯟ ꯖꯣꯟꯒꯤ ꯖꯒꯥꯁꯦ ꯀꯣ, ꯗꯤꯃꯥꯟ ꯖꯣꯟꯒꯤ ꯖꯒꯥꯁꯤꯗ ꯑꯩ ꯀꯃꯥꯏꯅ ꯇꯧꯔꯒ ꯑꯦꯟꯇ꯭ꯔꯤ ꯂꯧꯗꯣꯏꯅꯣ ꯍꯥꯏꯕꯅꯤ꯫ ꯃꯥꯔꯀꯦꯠꯇ ꯕꯥꯏ ꯇꯧꯕ ꯌꯥꯏꯀꯣ, ꯃꯥꯔꯀꯦꯠꯇ ꯕꯥꯏ ꯇꯧꯕ ꯌꯥꯏ꯫ ꯑꯗꯨꯕꯨ ꯀꯩꯒꯨꯝꯕ ꯃꯇꯝꯗ ꯑꯩꯅ ꯕꯥꯏ ꯇꯧꯔꯒꯦꯅ ꯈꯜꯂꯤꯉꯩꯗ ꯃꯥꯔꯀꯦꯠꯁꯦ ꯈꯪꯍꯧꯗꯅ ꯁꯨꯃꯥꯏꯅ ꯍꯥꯏꯒꯠꯈꯤꯕꯁꯨ ꯌꯥꯎꯏ ꯀꯣ꯫ ꯈꯪꯍꯧꯗꯅ ꯁꯨꯃꯥꯏꯅ ꯍꯥꯏꯒꯠꯈꯤꯕ ꯃꯇꯝꯗ ꯑꯩꯈꯣꯏ ꯑꯦꯟꯇ꯭ꯔꯤ ꯂꯧꯕꯁꯨ ꯐꯪꯍꯧꯗꯕꯁꯨ ꯌꯥꯎꯏ ꯀꯣ꯫ ꯑꯗꯨꯒ ꯀꯩꯒꯨꯝꯕ ꯃꯇꯝꯗꯅ ꯇꯞꯅ ꯇꯞꯅ ꯆꯪꯉꯁꯤꯔ ꯆꯪꯈꯤꯔꯣꯏꯁꯤꯔ ꯁꯨꯝ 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 ꯉꯥꯏꯔ ꯉꯥꯏꯔ ꯂꯩꯔꯤꯉꯩꯗ ꯈꯪꯀꯥ ꯀꯥꯈꯤꯕꯁꯨ ꯌꯥꯎꯏ ꯀꯣ꯫ ꯑꯗꯨꯕꯨ ꯑꯗꯨ ꯅꯠꯇꯕ ꯍꯥꯏꯔꯤꯕ ꯃꯐꯝꯁꯤꯗ ꯑꯩꯁꯦ ꯁꯤꯗ ꯂꯧꯔꯒꯦ ꯍꯥꯏꯕ꯫ ꯑꯗꯣ ꯑꯇꯣꯞꯄ ꯑꯃꯅ ꯑꯩꯈꯣꯏꯅ ꯁꯤꯒꯤ ꯖꯒꯥꯁꯤꯗ ꯃꯥꯔꯀꯦꯠꯀꯤ ꯄ꯭ꯔꯥꯏꯁꯁꯦ 20.5 ꯁ꯭ꯋꯥꯏꯗ ꯂꯩꯔꯦ ꯈꯜꯂꯁꯦꯕ ꯀꯣ꯫ 20.5ꯁꯤꯗ ꯑꯩꯈꯣꯏꯅ ꯂꯧꯒꯦ ꯍꯥꯏꯕ ꯃꯇꯝꯗ ꯉꯁꯥꯏꯒꯤ ꯑꯩꯅ 2000 ꯀ꯭ꯋꯥꯟꯇꯤꯇꯤ ꯂꯧꯒꯦ ꯈꯜꯂꯁꯤꯀꯣ꯫ 2000 ꯀ꯭ꯋꯥꯟꯇꯤꯇꯤꯁꯦ ꯑꯩꯈꯣꯏ ꯂꯩꯕ ꯐꯪꯕ ꯌꯥꯏ 20.5 ꯑꯦꯔꯥꯎꯟꯗ ꯀꯣ꯫ ꯑꯣꯀꯦ, ꯑꯦꯚꯔꯦꯖꯇ ꯇꯧꯔꯀꯥꯟꯗ ꯁꯤ ꯐꯪꯉꯛꯄ ꯌꯥꯏ꯫ ꯑꯗꯨ ꯑꯩꯈꯣꯏꯒꯤ ꯁ꯭ꯃꯥꯔꯠ ꯃꯅꯤ ꯒ꯭ꯔꯨꯞꯁꯦ, ꯁ꯭ꯃꯥꯔꯠ ꯃꯅꯤ ꯒ꯭ꯔꯨꯞꯁꯤꯅ 2 ꯂꯥꯛꯁꯀꯨꯝꯕ 10 ꯂꯥꯛꯁꯀꯨꯝꯕ ꯑꯣꯔꯗꯔ ꯇꯧꯁꯤꯜꯂꯛꯑꯒꯗꯤ ꯁꯤꯒꯤ ꯆꯞ ꯆꯥꯕ ꯃꯥꯔꯀꯦꯠꯀꯤ ꯄ꯭ꯔꯥꯏꯁꯁꯦ ꯁꯤꯗ ꯁꯤꯒꯤ ꯀ꯭ꯋꯥꯟꯇꯤꯇꯤ 2 ꯂꯥꯛꯁ ꯀ꯭ꯋꯥꯟꯇꯤꯇꯤꯁꯦ ꯅꯠꯇ꯭ꯔꯒ 20 ꯂꯥꯛꯁ ꯀ꯭ꯋꯥꯟꯇꯤꯇꯤꯗꯣ 20.5ꯁꯤꯗ ꯄꯨꯂꯞ ꯐꯪꯒꯗ꯭ꯔꯥ? ꯐꯪꯉꯣꯏꯀꯣ꯫ ꯑꯗꯨꯗꯤ ꯃꯥ ꯀꯃꯥꯏꯅ ꯑꯣꯔꯗꯔ ꯇꯧꯔꯝꯒꯅꯤ, ꯅꯠꯇ꯭ꯔꯥ? ꯍꯥꯏꯔꯤꯕ ꯑꯣꯔꯗꯔꯁꯦ ꯁꯤꯒꯤ ꯀꯩꯅꯣꯁꯦ ꯃꯣꯏꯅ, ꯍꯥꯏꯗꯤ ꯑꯩꯈꯣꯏꯅ ꯁ꯭ꯇꯣꯞ ꯂꯣꯁ ꯁꯤꯖꯤꯟꯅꯔꯒ ꯑꯣꯔꯗꯔ ꯇꯧꯕ ꯀꯣ꯫ ꯍꯥꯏꯗꯤ ꯁꯄꯣꯁ ꯁꯤꯁꯦ ꯑꯩꯅ ꯍꯧꯖꯤꯛ ꯂꯩꯔꯤꯕ ꯃꯥꯔꯀꯦꯠ ꯄ꯭ꯔꯥꯏꯁꯁꯦ ꯀꯌꯥꯅꯣ? ꯋꯤꯄ꯭ꯔꯣꯒꯤꯁꯦ 583ꯅꯦꯕ꯫ ꯑꯩꯅ ꯈꯜꯂꯦ 583ꯁꯤꯗꯒꯤ ꯈꯤꯇꯪꯒ ꯇꯥꯔꯛꯑꯒꯗꯤ ꯃꯥꯁꯦ ꯉꯁꯥꯏꯒꯤ ꯗꯤꯃꯥꯟ ꯖꯣꯟꯒꯤ ꯁ꯭ꯋꯥꯏꯁꯤꯗ ꯌꯧꯔꯅꯤ ꯀꯣ꯫ ꯗꯤꯃꯥꯟ ꯖꯣꯟꯁꯤꯗ ꯑꯩ ꯀꯣ ꯕꯥꯏ ꯇꯧꯔꯒꯦ꯫ ꯑꯩꯅ ꯗꯤꯃꯥꯟ ꯖꯣꯟꯗ ꯕꯥꯏ ꯇꯧꯗꯣꯏꯁꯦ ꯀꯔꯤꯒꯤꯅꯣ? ꯑꯩꯅ ꯗꯤꯃꯥꯟ ꯖꯣꯟꯗ ꯕꯥꯏ ꯇꯧꯗꯣꯏꯁꯦ ꯀꯔꯤꯒꯤꯅꯣ ꯍꯥꯏꯗꯤ, ꯗꯤꯃꯥꯟ ꯖꯣꯟꯁꯤꯗ ꯂꯩꯔꯤꯕ ꯄ꯭ꯔꯥꯏꯁꯁꯦ ꯀꯣ, ꯍꯥꯏꯗꯤ ꯗꯤꯃꯥꯟ ꯖꯣꯟ ꯍꯥꯏꯔꯤꯕ ꯖꯒꯥꯁꯤꯗ ꯂꯩꯔꯤꯁꯦ ꯑꯩꯈꯣꯏꯒꯤ ꯄ꯭ꯔꯥꯏꯁꯇ ꯌꯦꯡꯉꯒꯁꯨ ꯑꯩꯈꯣꯏꯒꯤ ꯍꯣꯜꯁꯦꯜ ꯄ꯭ꯔꯥꯏꯁꯇꯨꯅꯦꯕ ꯀꯣ꯫ ꯑꯩꯈꯣꯏ ꯍꯣꯜꯁꯦꯜ ꯍꯥꯏꯕ ꯑꯃ ꯑꯗꯨꯝ ꯈꯪꯉꯤ꯫ ꯍꯣꯜꯁꯦꯜ ꯄ꯭ꯔꯥꯏꯁ ꯃꯤꯟꯁ ꯑꯩꯈꯣꯏꯅ ꯌꯥꯝꯅ ꯍꯣꯡꯅ ꯂꯩꯕ ꯐꯪꯕ ꯃꯐꯝꯅꯦꯕ ꯀꯣ, ꯍꯣꯜꯁꯦꯜ ꯄ꯭ꯔꯥꯏꯁꯀꯤ ꯑꯦꯔꯤꯌꯥꯅꯦꯕ ꯁꯤꯁꯦ꯫ ꯌꯥꯏꯀꯣ? ꯁꯤꯒꯤ ꯍꯣꯜꯁꯦꯜ ꯄ꯭ꯔꯥꯏꯁꯀꯤ ꯑꯦꯔꯤꯌꯥꯁꯦ, ꯁꯤꯁꯤꯗ ꯑꯩꯈꯣꯏꯅ, ꯑꯩ ꯃꯥꯔꯀꯦꯠꯁꯤꯗ ꯕꯥꯏ ꯇꯧꯔꯒ ꯕꯌꯥꯔ ꯑꯣꯏꯅ ꯑꯦꯟꯇ꯭ꯔꯤ ꯆꯪꯕ ꯉꯝꯅꯅꯕ ꯍꯣꯠꯅꯕꯅꯦꯕ꯫ ꯁꯤ ꯍꯣꯠꯅꯔꯛꯄ ꯃꯇꯝꯁꯤꯗ ꯉꯁꯥꯏ ꯑꯩꯅ ꯁꯤꯗ 1, 10, 100, 1000, 10000, ꯂꯥꯛ, ꯂꯥꯛ 10, 10 ꯂꯥꯛꯁꯀꯤ ꯀ꯭ꯋꯥꯟꯇꯤꯇꯤꯁꯦ ꯑꯣꯔꯗꯔ ꯇꯧꯁꯤꯟꯗꯣꯔꯤꯕ ꯁꯤꯗ ꯀꯣ꯫ ꯂꯤꯃꯤꯠꯇ ꯑꯣꯔꯗꯔ ꯇꯧꯔꯦ ꯈꯜꯂꯁꯤ꯫ ꯂꯤꯃꯤꯠꯇ ꯑꯩꯅ ꯑꯣꯔꯗꯔ ꯇꯧꯔꯒꯗꯤ ꯑꯩꯅ ꯍꯥꯏꯊꯔꯒ 580ꯁꯤꯗ ꯂꯩꯌꯨ ꯍꯥꯏꯔꯦꯕ ꯑꯩꯅ ꯀꯣ꯫ ꯑꯗꯣ 580 ꯍꯥꯏꯔꯤꯕ ꯄ꯭ꯔꯥꯏꯁꯁꯤꯗ 10 ꯂꯥꯛꯁ ꯀ꯭ꯋꯥꯟꯇꯤꯇꯤꯁꯦ ꯐꯪꯒꯗ꯭ꯔꯥ ꯑꯣꯔ ꯐꯪꯉꯣꯏꯗ꯭ꯔꯥ ꯑꯗꯨꯅꯦꯕ ꯀꯣ꯫ ꯐꯪꯉꯣꯏꯀꯣ꯫ ꯆꯞ ꯆꯥꯅ 580 ꯈꯛꯇꯪꯗ 10 ꯂꯥꯛꯁ ꯀ꯭ꯋꯥꯟꯇꯤꯇꯤꯁꯦ ꯐꯪꯗꯕꯗꯅ ꯍꯦꯟꯅ ꯉꯝꯃꯦꯕ꯫ ꯑꯗꯨ ꯑꯣꯏꯗꯤ ꯑꯩꯈꯣꯏ ꯀꯔꯝꯕ ꯑꯣꯔꯗꯔ ꯁꯤꯖꯤꯟꯅꯗꯣꯏꯅꯣ ꯍꯥꯏꯔꯒꯗꯤ ꯁꯤꯒꯤ ꯁ꯭ꯇꯣꯞ ꯂꯣꯁꯁꯦ ꯁꯤ ꯑꯣꯔꯗꯔ ꯇꯧꯁꯤꯟꯕ ꯌꯥꯏꯕ꯫ ꯑꯩꯅ ꯇꯧꯈꯤꯕꯁꯦ ꯀꯩꯅꯣ? 580ꯗꯒꯤꯅ ꯀꯣ, ꯑꯣꯀꯦ, 581 ꯐꯥꯎ ꯍꯥꯏꯔꯣꯕ, ꯅꯠꯇ꯭ꯔꯒ 582 ꯐꯥꯎ ꯍꯥꯏꯔꯣꯕ ꯀꯣ, ꯅꯠꯇ꯭ꯔꯒꯅ ꯁꯤꯗ ꯑꯩ 578ꯇꯒꯤꯅ ꯀꯣ, 580 ꯐꯥꯎꯒꯤ ꯃꯅꯨꯡꯁꯤꯗ ꯁꯤ ꯀ꯭ꯋꯥꯟꯇꯤꯇꯤꯁꯦ ꯂꯩꯌꯨ ꯍꯥꯏꯕ, ꯀ꯭ꯋꯥꯟꯇꯤꯇꯤꯁꯦ ꯕꯥꯏ ꯇꯧ ꯍꯥꯏꯕ꯫ ꯌꯥꯅꯤꯀꯣ ꯃꯌꯥꯝ? ꯉꯁꯥꯏꯒꯤ ꯃꯥꯔꯀꯦꯠꯁꯤꯅ ꯁꯤꯗ ꯍꯥꯏꯊꯔꯛꯄ ꯃꯇꯝꯗ ꯁꯤꯗ 580 ꯌꯧꯔꯦ ꯈꯜꯂꯁꯦꯕ꯫ ꯁꯤꯒꯤ 580ꯁꯤꯗꯒꯤ ꯃꯥꯁꯦ ꯕꯥꯏ ꯇꯧꯕ ꯍꯧꯔꯅꯦꯕ꯫ ꯃꯥꯔꯀꯦꯠꯁꯦ ꯀꯨꯝꯃꯒ, ꯀꯨꯝꯃꯒ, ꯁꯨꯝ ꯀꯨꯝꯃꯒ, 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 ꯑꯗꯩ ꯉꯁꯥꯏ ꯑꯩꯒꯤ 578ꯇꯣ ꯁ꯭ꯋꯥꯏꯐꯥꯎꯗ ꯌꯧꯔꯦ ꯈꯜꯂꯁꯦꯕꯀꯣ꯫ ꯁꯤꯗ ꯑꯩꯒꯤ 10 ꯂꯥꯛꯁꯦ ꯄꯨꯂꯞ ꯐꯪꯉꯦ ꯈꯜꯂꯁꯤ꯫ ꯑꯗꯨꯒꯤ ꯃꯇꯨꯡꯗꯒꯤꯗꯤ ꯑꯣꯔꯗꯔ ꯀꯌꯥꯝ ꯄꯦꯟꯗꯤꯡ ꯂꯩꯔꯤꯕꯅꯣ ꯑꯗꯨꯒꯤ ꯃꯇꯨꯡ ꯏꯟꯅ ꯆꯠꯂꯝꯃꯒ ꯍꯥꯏꯒꯠꯂꯛꯄꯗ ꯑꯩ ꯌꯥꯎꯔꯅꯦꯕ ꯀꯣ꯫ ꯑꯗꯨꯅ ꯉꯁꯥꯏꯒꯤ ꯍꯥꯏꯔꯤꯕ ꯁꯤꯒꯤ ꯑꯩꯈꯣꯏꯅ ꯕꯛ ꯑꯣꯏꯅ ꯑꯣꯔꯗꯔ ꯇꯧꯁꯤꯜꯂꯛꯄꯁꯦ ꯀꯣ, ꯁ꯭ꯋꯥꯏ ꯃꯇꯝꯗꯗꯤ ꯑꯩꯈꯣꯏꯅ ꯇꯥꯔꯒꯦꯠꯁꯤꯗ ꯂꯤꯃꯤꯠꯇ, ꯀꯩꯅꯣꯗ, ꯂꯤꯃꯤꯠꯇ ꯑꯣꯔꯗꯔ ꯇꯧꯕ ꯃꯇꯝꯗ 578ꯁꯤꯗ 10 ꯂꯥꯛꯁꯦ ꯑꯩꯈꯣꯏ ꯐꯪꯕ ꯉꯝꯃꯣꯏꯀꯣ꯫ 10 ꯂꯥꯛꯁꯦ ꯑꯩꯈꯣꯏ ꯐꯪꯕ ꯉꯝꯃꯣꯏ꯫ ꯑꯗꯨꯅ ꯈ꯭ꯋꯥꯏꯗꯒꯤ ꯕꯦꯁꯇꯤ ꯑꯩꯈꯣꯏꯅ ꯁꯤꯒꯤ SLꯁꯦ ꯁꯤꯖꯤꯟꯅꯔꯒ ꯑꯩꯈꯣꯏ ꯑꯣꯔꯗꯔ ꯇꯧꯕ ꯌꯥꯏ꯫ ꯌꯥꯏꯀꯣ? ꯁꯤꯅ ꯑꯣꯔꯗꯔ ꯇꯧꯕ ꯃꯇꯝꯗ ꯑꯩꯈꯣꯏꯅ SL ꯁꯤꯖꯤꯟꯅꯕꯅꯤ꯫ ꯀꯩꯒꯨꯝꯕ ꯑꯩꯅ ꯑꯦꯛꯖꯤꯠ ꯇꯧꯔꯝꯗꯥꯏꯗꯗꯤ, ꯑꯦꯛꯖꯤꯠ ꯇꯧꯔꯝꯗꯥꯏꯗꯁꯨ ꯑꯩꯅ SL ꯁꯤ ꯁꯤꯖꯤꯟꯅꯔꯒ ꯍꯥꯏꯔꯤꯕ ꯀꯟꯗꯤꯁꯟꯗꯨ ꯆꯞ ꯃꯥꯟꯅꯅ ꯀꯣ ꯊꯝꯃꯒ ꯑꯩꯈꯣꯏ ꯀꯩꯅꯣ ꯇꯧꯕ ꯌꯥꯏ ꯀꯣ꯫ ꯑꯣꯀꯦ꯫ ꯑꯇꯣꯞꯄ ꯑꯃ ꯑꯩꯈꯣꯏꯅ ꯁ꯭ꯇꯣꯞ ꯂꯣꯁꯇ ꯕꯌꯥꯔꯒ ꯁꯦꯂꯔꯒꯒꯤ ꯁ꯭ꯇꯣꯞ ꯂꯣꯁ ꯀꯣ꯫ ꯕꯌꯥꯔꯅ ꯄꯥꯝꯃꯤꯁꯤꯗꯤ ꯀꯩꯅꯣ? ꯃꯊꯛꯂꯣꯝꯗ ꯀꯥꯔꯛꯄꯅꯤ ꯃꯥꯔꯀꯦꯠꯁꯦ꯫ ꯑꯗꯨꯗꯤ ꯃꯥꯒꯤ ꯁ꯭ꯇꯣꯞ ꯂꯣꯁꯁꯦ ꯀꯗꯥꯏꯗ ꯑꯣꯏꯗꯣꯏꯅꯣ? ꯃꯈꯥꯔꯣꯝꯗ ꯃꯥꯒꯤ ꯁ꯭ꯇꯣꯞ ꯂꯣꯁ ꯊꯝꯗꯣꯏꯅꯦꯕ꯫ ꯁꯦꯂꯔꯅ ꯄꯥꯝꯃꯤꯁꯤꯗꯤ ꯀꯩꯅꯣ? ꯃꯥꯔꯀꯦꯠꯁꯦ ꯃꯈꯥꯔꯣꯝꯗ ꯀꯨꯝꯃꯛꯄꯅꯦꯕ꯫ ꯃꯥꯒꯤ ꯁ꯭ꯇꯣꯞ ꯂꯣꯁ ꯀꯗꯣꯝꯗ ꯑꯣꯏꯔꯅꯤ? ꯃꯊꯛꯂꯣꯝꯗ ꯑꯣꯏꯒꯅꯤ꯫ ꯁꯤꯃ ꯀꯥꯎꯕꯤꯒꯅꯨ ꯃꯌꯥꯝ ꯀꯣ꯫ ꯑꯗꯨ ꯉꯁꯤꯒꯤꯗꯤ ꯀꯣ ꯁ꯭ꯋꯥꯏꯗ ꯂꯣꯏꯁꯤꯜꯂꯒꯦ꯫ ꯑꯗꯨꯒ ꯅꯦꯛꯁꯀꯤ ꯀꯩꯅꯣꯗ ꯑꯃꯨꯛ ꯄꯨꯜꯂꯁꯤ ꯚꯤꯗꯤꯑꯣꯗꯀꯣ꯫